ꯌꯥꯎꯔꯦ꯫ ꯑꯩꯈꯣꯏꯒꯤ ꯁꯤꯒꯤ ꯀꯩꯅꯣꯗꯁꯨ, ꯁꯤꯂꯥꯁꯤꯁꯨ ꯑꯗꯨꯝ ꯑꯥꯏꯔꯟ ꯌꯥꯎꯋꯦ ꯍꯥꯏꯇꯥꯔꯦꯀꯣ꯫ ꯑꯗꯨꯅ ꯃꯇꯝ ꯄꯨꯝꯅꯃꯛꯇ ꯑꯥꯏꯔꯟꯒ ꯀꯦꯜꯁꯤꯌꯝꯒ ꯆꯥꯃꯤꯟꯅꯕꯁꯤꯗꯤ ꯌꯥꯝ ꯂꯨꯔꯤꯁꯦ, ꯁꯤ ꯃꯇꯥꯡꯗ ꯈꯪꯕꯤꯌꯣ꯫ ꯄꯨꯟꯅ ꯆꯥꯕ ꯌꯥꯗꯦ꯫ ꯆꯥꯒꯦ ꯍꯥꯏꯕ ꯇꯥꯔꯒꯗꯤ ꯀꯃꯥꯏꯅ ꯆꯥꯒꯗꯒꯦ? ꯁꯤꯅꯤ ꯈꯪꯒꯗꯕꯁꯦ꯫ ꯀꯦꯜꯁꯤꯌꯝꯁꯦ ꯆꯥꯈ꯭ꯔ ꯃꯇꯨꯡ ꯄꯨꯡ 1 ꯀꯥꯟꯅꯔꯗꯤ ꯌꯥꯔꯦ꯫ ꯁꯤꯃ ꯑꯩꯈꯣꯏ ꯍꯤꯗꯥꯛ ꯑꯃ ꯆꯥꯕꯗ ꯃꯤꯅꯤꯠ 5 5 ꯀꯥꯟꯅꯗ꯭ꯔꯥ? ꯌꯥꯏꯀꯣ? ꯁꯤꯗꯤ ꯌꯥꯗꯦ꯫ ꯑꯅꯤꯁꯦ ꯄꯨꯟꯕꯁꯤ ꯌꯥꯔꯛꯇ꯭ꯔꯦ ꯍꯥꯏꯇꯥꯔꯦ꯫ ꯑꯗꯨꯒ ꯑꯥꯏꯔꯟ, ꯀꯦꯜꯁꯤꯌꯝꯒꯨꯝꯕ ꯆꯥꯕ ꯃꯇꯝꯗ ꯑꯩꯈꯣꯏ ꯀꯣꯐꯤꯒꯨꯝꯕ, ꯆꯥꯒꯨꯝꯕ ꯊꯛꯄꯁꯨ ꯌꯥꯝ ꯂꯨꯔꯝꯃꯤꯅꯦ ꯑꯃꯨꯛ꯫ ꯀꯩꯒꯤ? ꯍꯤꯗꯥꯛꯁꯦ ꯆꯥꯈ꯭ꯔ ꯃꯇꯨꯡꯗ ꯑꯩꯈꯣꯏ ꯀꯣꯐꯤ, ꯆꯥ ꯊꯛꯄꯁꯦ ꯑꯃꯨꯛ ꯀꯥꯟꯅꯔꯝꯗ꯭ꯔꯦ꯫ 1.5 ꯅꯠꯇ꯭ꯔꯒ 1 ꯑꯋꯥꯔ ꯒꯦꯞ ꯂꯩꯒꯗꯧꯕ ꯑꯣꯏꯔꯝꯃꯦ ꯍꯥꯏꯇꯥꯔꯦ꯫ ꯑꯇꯩ ꯑꯇꯩꯒꯤꯗꯤ ꯅꯠꯇꯕ, ꯀꯦꯜꯁꯤꯌꯝ, ꯑꯥꯏꯔꯟ ꯆꯥꯕꯁꯦ ꯂꯨꯔꯝꯃꯦ ꯍꯥꯏꯇꯥꯔꯦ꯫ ꯑꯗꯨꯗ ꯀꯩꯒꯨꯝꯕ ꯁꯣꯏ ꯇꯥꯔꯗꯤ ꯀꯥꯟꯅꯕ ꯀꯔꯤꯝ ꯐꯪꯉꯣꯏ꯫ ꯍꯤꯗꯥꯛ ꯆꯥꯕꯒꯤ ꯀꯥꯟꯅꯕ ꯃꯉꯣꯟꯗ ꯕꯦꯅꯤꯐꯤꯠ ꯑꯩꯈꯣꯏ ꯌꯥꯎꯁꯟꯕ ꯌꯥꯔꯣꯏ꯫ ꯑꯗꯨꯅ ꯑꯥꯏꯔꯟꯒ ꯀꯦꯜꯁꯤꯌꯝꯒ ꯆꯥꯕꯁꯤ ꯄꯨꯟꯕ ꯌꯥꯗꯦ, ꯇꯣꯉꯥꯟ ꯇꯣꯉꯥꯟꯅ꯫ ꯍꯥꯏꯗꯤ ꯅꯠꯇ꯭ꯔꯒꯅ ꯑꯩꯈꯣꯏꯒꯤ ꯃꯥꯒꯤ ꯍꯤꯗꯥꯛ ꯑꯃ ꯆꯥꯕꯒꯤ ꯒꯦꯞꯁꯦ, ꯑꯃꯅ ꯃꯣꯔꯅꯤꯡꯗ ꯆꯥꯈ꯭ꯔꯣ, ꯑꯃꯅ ꯆꯥꯛ ꯆꯥꯔꯝꯗꯥꯏ꯫ ꯆꯥꯛ ꯆꯥꯔꯝꯗꯥꯏ ꯍꯥꯏꯁꯦ ꯄꯨꯡ 1 ꯋꯥꯠꯂꯤꯉꯩ ꯆꯥꯒꯗꯕ ꯍꯤꯗꯥꯛ ꯆꯥꯕ ꯍꯥꯏꯁꯦ ꯀꯣ, ꯑꯩꯈꯣꯏ ꯏꯁꯥꯃꯛꯁꯨ ꯁꯣꯏꯔꯝꯃꯤꯅꯦ ꯍꯥꯏꯇꯥꯔꯦ꯫ ꯕꯤꯐꯣꯔ ꯐꯨꯗ ꯍꯥꯏꯅ, ꯕꯤꯐꯣꯔ ꯃꯤꯜ ꯍꯥꯏꯅ ꯑꯩꯈꯣꯏꯒꯤ ꯍꯤꯗꯥꯛꯇꯣ ꯍꯥꯏꯗꯣ ꯄꯨꯡ 1 ꯋꯥꯠꯂꯤꯉꯩꯗ ꯍꯦꯛ ꯆꯥꯕꯤꯌꯨ ꯍꯥꯏꯇꯥꯔꯦ꯫ ꯍꯤꯗꯥꯛ ꯆꯥꯕꯒꯤ ꯅꯤꯌꯣꯝꯁꯤ ꯍꯦꯛ ꯁꯣꯏꯕꯗꯅꯤ ꯀꯔꯤꯝꯇ ꯑꯩꯈꯣꯏ ꯀꯥꯟꯅꯗ꯭ꯔꯤꯁꯦ꯫ 70%, 80%, 60% ꯃꯥꯡꯉꯤꯁꯦ ꯍꯥꯏꯇꯥꯔꯦ꯫ ꯅꯤꯌꯣꯝ ꯍꯦꯛ ꯁꯣꯏ ꯇꯥꯔꯗꯤ ꯀꯥꯟꯅꯗꯦ꯫ ꯍꯤꯗꯥꯛꯇꯤ ꯌꯥꯝ ꯁꯥꯊꯤꯕ ꯑꯃꯅ ꯀꯩꯒꯤ? ꯑꯩꯈꯣꯏꯗꯤ ꯇꯞꯅ ꯇꯞꯅ ꯁ꯭ꯂꯣꯂꯤ ꯃꯥꯒꯤ ꯔꯤꯌꯦꯛꯁꯟ ꯃꯌꯥꯝꯁꯦ ꯄꯥꯜꯂꯛꯀꯗꯧꯕꯅꯤꯅ, ꯀꯦꯃꯤꯀꯦꯜꯁꯤ ꯌꯥꯝꯅ ꯅꯦꯝꯅ ꯌꯥꯎꯕꯅꯤꯅ, ꯁꯣꯏꯔꯒꯗꯤ ꯑꯃꯨꯛꯁꯨ ꯀꯥꯟꯅꯗꯦꯕ꯫ ꯑꯗꯨꯅꯅꯦ ꯑꯩꯈꯣꯏ ꯍꯤꯗꯥꯛ ꯆꯥꯗ ꯀꯥꯟꯅꯗꯦ, ꯀꯥꯟꯅꯗꯦ, ꯀꯥꯟꯅꯗꯦ ꯍꯥꯏꯁꯦ꯫ ꯑꯗꯨꯅ ꯉꯁꯥꯏꯒꯤ ꯍꯤꯗꯥꯛ ꯆꯥꯕꯒꯤ ꯅꯤꯌꯣꯝꯁꯤꯃ ꯐꯖꯅ ꯐꯣꯂꯣ ꯇꯧꯕꯤꯕ ꯗꯔꯀꯥꯔ ꯑꯣꯏ ꯍꯥꯏꯁꯦ꯫ ꯀꯦꯜꯁꯤꯌꯝꯒ ꯑꯥꯏꯔꯟꯒ ꯆꯥꯕꯒꯤ ꯃꯇꯥꯡꯗ ꯈꯪꯕꯤꯔꯦꯀꯣ? ꯁꯤꯃ ꯀ꯭ꯂꯤꯌꯥꯔ ꯑꯣꯏꯔꯦ꯫ ꯆꯥ ꯀꯣꯐꯤ ꯊꯛꯄꯁꯤꯁꯨ ꯑꯩꯈꯣꯏꯒꯤ ꯃꯥꯁꯦ ꯀꯩꯗꯧꯕ, ꯀꯦꯜꯁꯤꯌꯝ ꯑꯃ ꯆꯥꯈꯤ ꯇꯥꯔꯗꯤ ꯄꯨꯡ 1, ꯄꯨꯡ 1ꯒ ꯃꯈꯥꯏ ꯀꯥꯟꯅꯧ ꯍꯥꯏꯕ꯫ ꯆꯥ ꯀꯣꯐꯤꯁꯦ ꯃꯉꯣꯟꯗ ꯆꯥꯟꯅꯗꯦ ꯍꯥꯏꯇꯥꯔꯦ꯫ ꯑꯗꯨꯅ ꯀꯦꯜꯁꯤꯌꯝ ꯍꯥꯏꯔꯤꯕ ꯄꯣꯠꯁꯦ ꯆꯥꯕ ꯃꯇꯝꯗ ꯌꯥꯝ ꯃꯦꯟ ꯑꯣꯏꯅ ꯍꯛꯆꯥꯡꯗꯒꯤ, ꯑꯩꯈꯣꯏ ꯆꯤꯟꯗꯒꯤ ꯆꯥꯁꯤꯟꯈ꯭ꯔ ꯃꯇꯨꯡꯗ ꯂꯥꯛꯑꯒ ꯆꯥꯛꯈꯥꯎꯗ ꯇꯥꯔꯦ, ꯗꯥꯏꯖꯦꯁ ꯇꯧꯔꯅꯤ, ꯅꯦꯛꯁꯇ ꯏꯟꯇꯦꯁꯇꯥꯏꯟꯗ ꯑꯦꯕꯖꯣꯔꯕ ꯇꯧꯔꯅꯤ, ꯏꯟꯇꯦꯁꯇꯥꯏꯟꯗꯒꯤ ꯑꯃꯨꯛ ꯀꯗꯥꯏꯗ ꯇ꯭ꯔꯥꯟꯁꯐꯔ ꯇꯧꯔꯅꯤ? ꯁꯔꯨꯗ ꯆꯨꯞꯁꯤꯜꯍꯟꯗꯣꯏꯅꯦꯕ꯫ ꯕꯠ ꯄ꯭ꯔꯣꯁꯦꯁꯁꯤ ꯌꯥꯝꯃꯦꯕ꯫ ꯑꯗꯨꯃꯥꯏꯅ ꯃꯊꯪ ꯃꯊꯪ ꯆꯠꯀꯗꯧꯕ ꯄꯣꯠꯁꯦ ꯃꯁꯤ ꯂꯥꯟꯅ ꯇꯧ ꯇꯥꯔꯒꯗꯤ ꯁꯔꯨꯗ ꯆꯨꯞꯁꯟꯕ ꯉꯝꯍꯧꯔꯔꯣꯏ꯫ ꯑꯗꯨꯗꯤ ꯑꯩꯁꯦ ꯁꯔꯨꯒꯤ ꯂꯥꯏꯅꯥ ꯅꯥꯕꯗꯣ ꯀꯦꯜꯁꯤꯌꯝ ꯆꯥꯔꯁꯨ ꯀꯥꯟꯅꯔꯔꯣꯏ꯫ ꯁꯤ ꯐꯪꯉꯦꯀꯣ? ꯑꯗꯣ ꯁꯔꯨꯗ ꯐꯖꯅ ꯑꯦꯕꯖꯣꯔꯕ ꯇꯧꯕꯁꯦ ꯁꯤꯅꯤ꯫ ꯑꯗꯣ ꯉꯁꯤ ꯂꯥꯛꯀꯗꯣꯏꯁꯦ ꯑꯩꯈꯣꯏ ꯁꯤꯂꯥꯖꯤꯠꯀꯤ ꯔꯣꯜꯁꯦ ꯌꯥꯝ ꯆꯥꯎꯋꯦꯕ꯫ It is wonderful product ꯃꯥꯗꯤ꯫ ꯑꯗꯨꯅ ꯑꯩꯈꯣꯏ ꯑꯍꯥꯟꯕꯗ ꯑꯩꯈꯣꯏ ꯁꯤꯂꯥꯖꯤꯠꯀꯤ ꯃꯇꯥꯡꯗꯁꯨ ꯑꯩ ꯍꯥꯏꯐꯦꯠ ꯍꯥꯏꯖꯔꯛꯀꯦ꯫ ꯁꯤꯂꯥꯖꯤꯠꯁꯦ ꯃꯌꯥꯝ ꯃꯃꯥꯡꯗ ꯍꯥꯏꯈꯤꯕꯗꯣ, ꯀꯅꯥ ꯀꯅꯥ ꯆꯥꯔꯦ ꯁꯤꯂꯥꯖꯤꯠꯁꯦ? ꯑꯩ ꯑꯌꯥꯝꯕ ꯆꯥꯔꯝꯃꯣ꯫ ꯁꯤ ꯅꯝꯕꯔ 1 ꯁꯣꯏꯔꯤꯁꯦ꯫ ꯏꯁꯥ ꯆꯥꯎꯕ ꯑꯩꯈꯣꯏꯗꯤ ꯀꯧꯇꯥ ꯃꯔꯤ ꯃꯉꯥ ꯆꯥꯔꯛꯑꯕꯅꯤ ꯍꯥꯏꯇꯥꯔꯦ꯫ ꯑꯩꯈꯣꯏꯒꯤ ꯍꯛꯆꯥꯡꯁꯤ ꯑꯩꯈꯣꯏ ꯀꯩꯗꯧꯒꯦ ꯃꯇꯝꯗ ꯑꯩꯈꯣꯏ ꯃꯦꯆꯤꯟ ꯑꯃꯒꯨꯝꯕꯅꯤꯀꯣ꯫ ꯑꯗꯨꯅ ꯏꯁꯥ ꯆꯥꯗꯅ ꯃꯤꯉꯣꯟꯗ ꯆꯥꯎ ꯍꯥꯏꯕꯗꯤ ꯌꯥꯔꯣꯏ ꯍꯥꯏꯇꯥꯔꯦ꯫ ꯏꯁꯥꯅ ꯆꯥꯊꯣꯛꯄ, ꯏꯁꯥ ꯆꯥꯗ꯭ꯔꯒꯗꯤ, ꯍꯣꯏ, ꯑꯩꯒꯤ ꯀꯦꯁꯁꯤꯒ ꯑꯃꯨꯛ ꯌꯥꯅꯗ꯭ꯔꯒꯗꯤ ꯆꯥꯕ ꯑꯃꯨꯛ ꯐꯔꯛ ꯇꯥꯔꯤ꯫ ꯁꯤꯂꯥꯖꯤꯠ ꯆꯥꯕꯗ ꯏꯁꯥꯁꯦ ꯑꯩꯈꯣꯏꯒꯤ ꯕ꯭ꯂꯗ ꯗꯤꯁꯑꯣꯔꯗꯔ ꯑꯣꯏꯕ, ꯃꯥꯗꯤ ꯑꯅꯥꯕ ꯈꯔ ꯂꯩꯀꯣ꯫ ꯑꯩꯈꯣꯏ ꯍꯦꯃꯣꯀ꯭ꯔꯣꯃꯦꯇꯣꯁꯤꯁ, ꯑꯗꯒꯤ ꯑꯩꯈꯣꯏꯒꯤ ꯈꯨꯗꯝ ꯑꯣꯏꯅ ꯌꯥꯝꯅ ꯆꯝꯅ ꯃꯦꯗꯤꯀꯦꯜ ꯂꯦꯡꯒ꯭ꯋꯦꯖ ꯅꯠꯇ꯭ꯔꯒꯁꯨ ꯍꯥꯏꯇꯥꯔꯦꯀꯣ, ꯃꯥꯁꯦ ꯁꯤꯀꯜ ꯁꯦꯜ ꯑꯦꯅꯤꯃꯤꯌꯥ ꯀꯥꯏꯅ ꯌꯥꯝ ꯂꯩ꯫ ꯑꯗꯨ ꯃꯌꯥꯝ ꯑꯁꯤ ꯍꯥꯏꯔꯨꯕ ꯃꯇꯝꯗ ꯑꯩꯈꯣꯏ ꯒ꯭ꯌꯥꯟ ꯇꯥꯔꯣꯏ ꯍꯥꯏꯇꯥꯔꯦ꯫ ꯏꯒꯤ ꯑꯣꯏꯕ ꯄ꯭ꯔꯣꯕ꯭ꯂꯦꯝꯅꯦꯕ ꯃꯥꯁꯦ꯫ ꯍꯦꯃꯣꯒ꯭ꯂꯣꯕꯤꯟꯗ ꯑꯩꯈꯣꯏ ꯉꯁꯥꯏꯒꯤ ꯀꯔꯤ ꯍꯥꯏꯇꯥꯔꯦ, ꯂꯦꯚꯦꯜ ꯑꯃꯗ ꯂꯩꯇ꯭ꯔꯕ, ꯕ꯭ꯂꯗ ꯁꯥꯔꯀꯨꯂꯦꯁꯟ ꯐꯖꯗ꯭ꯔꯕ, ꯕ꯭ꯂꯣꯛ, ꯍꯥꯏꯗꯤ ꯈꯨꯗꯝ ꯑꯣꯏꯅ ꯃꯃꯥꯗꯒꯤ ꯃꯆꯥꯗ ꯊꯪꯊꯕ ꯖꯤꯟꯒꯤ ꯂꯥꯏꯅꯥ ꯂꯩꯔꯕ ꯃꯤ ꯍꯥꯏꯇꯥꯔꯦꯀꯣ, ꯃꯦꯟ ꯑꯣꯏꯅ ꯍꯥꯔꯠꯀꯤ ꯄ꯭ꯔꯣꯕ꯭ꯂꯦꯝ ꯂꯩꯔꯕ ꯃꯤꯁꯦ ꯆꯥꯕꯁꯦ ꯁꯤꯂꯥꯖꯤꯠꯁꯦ ꯑꯩꯈꯣꯏ ꯉꯁꯥꯏꯒꯤ ꯍꯥꯟꯅ ꯈꯪꯗꯦꯗꯤ ꯍꯦꯛ ꯊꯥꯖꯤꯟꯕ ꯌꯥꯗꯦ ꯃꯥꯁꯦ꯫ ꯍꯥꯔꯠꯀꯤ ꯄ꯭ꯔꯣꯕ꯭ꯂꯦꯝ ꯂꯩꯔꯕ, ꯑꯗꯨꯕꯨ ꯌꯥꯝ ꯀꯣꯝꯕꯗꯤ ꯍꯥꯔꯠꯀꯤ ꯄ꯭ꯔꯣꯕ꯭ꯂꯦꯝ ꯂꯩꯕ ꯃꯤꯁꯦ ꯁꯨꯃꯥꯏꯅ ꯇꯧꯕꯤꯌꯣ, ꯁ꯭ꯇꯦꯝ ꯁꯦꯜꯒ ꯀꯣꯅꯤꯁꯦ ꯑꯃ ꯊꯥꯕꯤꯔꯣ꯫ ꯌꯥꯗꯦꯀꯣ? ꯁꯤꯅ ꯂꯣꯏ ꯅꯩꯈꯥꯏꯈ꯭ꯔꯅꯤ꯫ ꯅꯩꯈꯥꯏꯔ ꯃꯥꯏ ꯕ꯭ꯂꯗ ꯁꯥꯔꯀꯨꯂꯦꯁꯟ ꯂꯣꯏ ꯐꯔꯛꯑꯅꯤꯗꯅ, ꯂꯣꯏꯅ ꯃꯦꯟꯇꯦꯟ ꯇꯧꯕ ꯂꯣꯏꯔꯀꯥꯟꯗ ꯁꯤꯂꯥꯖꯤꯠꯁꯦ ꯑꯃꯨꯛ ꯇꯞꯅ ꯃꯥꯏ ꯀꯣꯔꯁ ꯐꯥꯔꯒ ꯄꯤꯖꯕꯤꯌꯣ꯫ ꯒ꯭ꯌꯥꯟ ꯇꯥꯏꯀꯣ? ꯁꯤꯁꯤꯃ꯫ ꯃꯔꯝꯗꯤ ꯀꯩꯅꯣ ꯃꯇꯝꯗ ꯁꯤꯂꯥꯖꯤꯠ ꯆꯥꯕꯁꯤ ꯈꯤꯇꯪ ꯔꯦꯁꯇ꯭ꯔꯤꯛꯁꯟ ꯂꯩ ꯍꯥꯏꯇꯥꯔꯦ꯫ ꯊꯂꯥꯁꯦꯃꯤꯌꯥ, ꯑꯩꯈꯣꯏꯒꯤ ꯏꯒꯤꯗ ꯈꯨꯗꯝ ꯑꯣꯏꯅ ꯑꯩꯈꯣꯏꯒꯤ ꯉꯁꯥꯏꯒꯤ ꯀꯃꯥꯏꯅ ꯇꯧꯒꯦ ꯃꯇꯝꯗ ꯑꯩꯈꯣꯏꯒꯤ ꯀꯩꯅꯣꯁꯤ ꯔꯦꯗ ꯕ꯭ꯂꯗ ꯁꯦꯜꯁꯦ ꯑꯩꯈꯣꯏꯒꯤ ꯃꯥꯒꯤ ꯔꯥꯎꯟ ꯑꯃ ꯕꯣꯜ ꯑꯃ ꯃꯇꯨꯡ ꯍꯥꯏꯐꯦꯠ ꯇꯥꯗꯧꯅꯦꯕ꯫ ꯁꯦꯜꯁꯦ ꯔꯦꯗ ꯕ꯭ꯂꯗ ꯃꯥꯁꯦ ꯊꯥꯡꯒꯣꯜꯗꯧ ꯇꯧꯔꯛꯀꯅꯦꯕ꯫ ꯚꯥꯞ ꯇꯥꯕ꯭ꯔꯥ? ꯇꯪꯈꯥꯏ ꯇꯪꯈꯥꯏꯒ ꯇꯧꯔꯛꯀꯅꯦꯕ꯫ ꯑꯗꯨꯒꯨꯝꯕꯗꯣ ꯕ꯭ꯂꯠꯇꯗꯤ ꯀꯩꯗꯧꯒꯦ ꯍꯥꯏꯕ ꯃꯇꯝꯗ ꯑꯩꯈꯣꯏꯒꯤ ꯄ꯭ꯔꯣꯕ꯭ꯂꯦꯝ ꯂꯩꯕ ꯍꯥꯏꯇꯥꯔꯦ꯫ ꯑꯗꯨꯗꯣ ꯁꯦꯜ ꯀꯥꯏꯕꯁꯦ꯫ ꯑꯗꯨꯅ ꯁꯤꯀꯜ ꯁꯦꯜ ꯑꯦꯅꯦꯃꯤꯌꯥ, ꯁꯤꯀꯜ ꯍꯥꯏ ꯊꯥꯡꯒꯣꯜ ꯅꯠꯇ꯭ꯔꯣ? ꯊꯥꯡꯒꯣꯜꯒꯤ ꯃꯑꯣꯡ ꯃꯥꯜꯂꯛꯑꯦꯅ ꯉꯁꯥꯏꯒꯤ ꯀꯃꯥꯏꯅ ꯇꯧꯕ, ꯔꯦꯗ ꯕ꯭ꯂꯗ ꯁꯦꯜꯁꯤꯡꯁꯦ, ꯏꯒꯤ ꯀꯩꯅꯣꯁꯤꯡꯁꯦ ꯃꯥꯏ ꯁꯤꯀꯜ ꯇꯥꯏꯇꯜ ꯄꯤꯔꯛꯏꯅꯦꯕ꯫ ꯑꯗꯨꯅ ꯀꯩꯗꯧꯒꯦ ꯍꯥꯏꯕ ꯃꯇꯝꯗ ꯏꯒꯤ ꯑꯣꯏꯕ ꯄ꯭ꯔꯣꯕ꯭ꯂꯦꯝ ꯂꯩꯕ ꯃꯤꯗꯗꯤ ꯍꯥꯏꯇꯥꯔꯦꯀꯣ, ꯏꯆꯦꯜꯗ ꯑꯗꯒꯤ ꯏꯗ ꯕ꯭ꯂꯣꯛ ꯂꯩꯒꯟꯕ ꯍꯥꯏꯇꯥꯔꯦꯀꯣ꯫ ꯑꯗꯨꯅ ꯑꯗꯨꯃꯥꯏꯅ ꯇꯧꯕ ꯄ꯭ꯔꯣꯕ꯭ꯂꯦꯝ ꯂꯩꯕ, ꯍꯥꯔꯠꯀꯤ ꯄ꯭ꯔꯣꯕ꯭ꯂꯦꯝ ꯂꯩꯕꯗꯗꯤ ꯁꯤꯂꯥꯖꯤꯠꯁꯦ ꯐꯠ ꯊꯥꯖꯟꯗꯕ ꯍꯥꯏꯇꯥꯔꯦ꯫ ꯑꯗꯨꯒ ꯁꯤꯂꯥꯖꯤꯠ ꯊꯥꯕ ꯃꯇꯝꯗ ꯃꯥꯁꯦ ꯄꯛꯅꯩ ꯅꯠꯇ꯭ꯔꯒ ꯄꯛꯅꯗꯦ ꯍꯥꯏꯕꯁꯦ ꯑꯦꯂꯔꯖꯤ ꯁꯠ ꯂꯥꯛꯀꯅꯤ꯫ ꯑꯦꯂꯔꯖꯤ ꯂꯩꯒꯟꯕ ꯃꯤꯁꯤꯡꯁꯦ ꯑꯩꯈꯣꯏꯒꯤ ꯁꯤꯃ ꯍꯤꯗꯥꯛ ꯊꯥꯕꯁꯤ ꯈꯟꯕꯤꯌꯨꯗ ꯑꯦꯂꯔꯖꯤ ꯁꯠ ꯂꯥꯛꯀꯅꯦꯕ꯫ ꯑꯗꯨ ꯑꯣꯏꯇꯥꯔꯗꯤ ꯐꯠ ꯇꯣꯛꯍꯟꯕ ꯍꯥꯏꯇꯥꯔꯦ꯫ ꯃꯥꯁꯦ ꯃꯥꯒ ꯄꯛꯅꯗ꯭ꯔꯕꯅꯦ, ꯃꯉꯣꯟꯗ ꯑꯩꯈꯣꯏꯒꯤ ꯍꯤꯗꯥꯛꯇꯣ ꯃꯥꯒ ꯆꯥꯟꯅꯗꯦ ꯍꯥꯏꯕꯁꯦ ꯇꯥꯛꯏꯅꯦꯕ꯫ ꯑꯗꯨꯅ ꯁꯤꯁꯤꯃ ꯂꯩꯖꯔꯦ, ꯁꯤꯂꯥꯖꯤꯠ ꯊꯥꯕ ꯌꯥꯗꯕꯁꯦ꯫ ꯑꯗꯨꯕꯨ ꯑꯩꯈꯣꯏ ꯁꯤꯂꯥꯖꯤꯠ ꯍꯥꯏꯕꯁꯦ ꯃꯤ ꯑꯃꯗ ꯗꯔꯀꯥꯔ ꯑꯗꯨꯝ ꯑꯣꯏꯔꯕ, ꯆꯥꯗꯕ ꯁꯨꯡꯌꯥ ꯌꯥꯗ꯭ꯔꯕ ꯄꯣꯠ ꯑꯃꯅꯦꯕ꯫ ꯑꯗꯨꯅ ꯍꯥꯟꯅ ꯁ꯭ꯇꯦꯝ ꯁꯦꯜꯒ ꯀꯣꯔꯗꯤꯁꯦꯞꯀ ꯍꯥꯟꯅ ꯅꯩꯈꯥꯏꯍꯜꯂꯣ, ꯑꯗꯨꯒ ꯁꯤꯂꯥꯖꯤꯠꯀ ꯇꯞꯅ ꯂꯥꯛꯁꯦ ꯑꯩꯁꯦ꯫ ꯑꯗꯩ ꯁꯤꯂꯥꯖꯤꯠ ꯆꯥꯕ ꯌꯥꯗꯕꯗꯤ ꯕ꯭ꯔꯦꯁ ꯐꯤꯗꯤꯡ ꯇꯧꯕ ꯃꯃꯥꯗ ꯁꯤꯂꯥꯖꯤꯠ ꯆꯥꯕ ꯌꯥꯗꯦ꯫ ꯑꯉꯥꯡ ꯑꯣꯏꯔꯤꯉꯩ ꯄ꯭ꯔꯦꯒꯅꯦꯟ ꯄꯦꯔꯠꯁꯤ ꯑꯉꯥꯡ ꯅꯧꯄꯨꯔꯤꯕ ꯃꯃꯥꯅ ꯁꯤꯂꯥꯖꯤꯠ ꯑꯃꯨꯛ ꯆꯥꯕ ꯌꯥꯗꯦ ꯀꯣ꯫ ꯁꯤꯃ ꯂꯩꯔꯦ꯫ ꯑꯗꯣ ꯑꯉꯥꯡꯅ ꯁꯤꯂꯥꯖꯤꯠ ꯆꯥꯕ ꯌꯥꯗꯦ꯫ ꯍꯥꯏꯗꯤ ꯀꯩꯗꯧꯕ, ꯑꯩꯈꯣꯏꯒꯤ ꯄ꯭ꯌꯨꯕꯔꯇꯤ ꯃꯦꯆꯣꯔ ꯑꯣꯏꯕ ꯍꯥꯏꯅ ꯑꯩꯈꯣꯏꯒꯤ ꯑꯉꯥꯡꯁꯤꯡꯒꯤ ꯆꯍꯤ ꯃꯥꯒꯤ ꯃꯄꯨꯡ ꯐꯥꯕ ꯍꯥꯏꯇꯥꯔꯦ ꯀꯣ, ꯑꯩꯈꯣꯏꯒꯤ ꯆꯥꯏꯜ ꯕꯤꯌꯥꯔꯤꯡ ꯁ꯭ꯇꯦꯖ ꯍꯥꯏꯇꯥꯔꯦ, ꯑꯉꯥꯡ ꯄꯣꯛꯄ ꯌꯥꯕꯒꯤ ꯁ꯭ꯇꯦꯖ ꯌꯧꯗ꯭ꯔꯤꯕ ꯃꯤ ꯃꯈꯥꯗ ꯂꯩꯕꯁꯦ ꯆꯥꯕ ꯌꯥꯗꯦ, ꯄꯤꯖꯔꯨꯕ ꯗꯔꯀꯥꯔ ꯑꯣꯏꯗꯦ ꯃꯣꯏꯗ꯫ ꯑꯗꯨꯅ ꯑꯩꯈꯣꯏꯒꯤ ꯁꯤꯃ ꯁꯤꯂꯥꯖꯤꯠ ꯑꯉꯥꯡꯗ ꯏꯅꯔꯖꯤ ꯄꯥꯝꯃꯦ, ꯑꯗꯨ ꯄꯥꯝꯃꯦꯅ ꯊꯥꯔꯨꯕꯩ ꯀꯥꯟꯅꯗꯦ ꯍꯥꯏꯇꯥꯔꯦ꯫ ꯁꯤꯃ ꯍꯤꯗꯥꯛꯁꯤ ꯆꯨꯝ ꯆꯨꯝ ꯁꯤꯖꯤꯟꯅꯁꯤ ꯁꯤꯅꯦ ꯑꯩꯈꯣꯏꯅ ꯍꯥꯏꯁꯦꯀꯣ, ꯅꯤꯌꯣꯝ ꯆꯨꯝꯅ꯫ ꯃꯤ 1000 ꯐꯕ ꯇꯥꯔꯁꯨ ꯃꯤ ꯑꯃ ꯁꯣꯏꯕ ꯇꯥꯔꯗꯤ ꯑꯩꯈꯣꯏ ꯂꯣꯏꯅ ꯃꯈꯥ ꯇꯥꯅꯤ꯫ ꯁꯤ ꯈꯪꯕꯤꯌꯨ꯫ ꯐꯔꯤꯕꯗꯣ ꯃꯣꯏꯅ ꯂꯧ ꯎꯕꯤꯔꯣꯏꯕ, ꯐꯠꯇꯕꯗꯣ ꯂꯣꯏꯅ ꯍꯥꯏꯔꯛꯀꯅꯦꯕ꯫ ꯁꯤꯃ ꯑꯩꯈꯣꯏꯒꯤ ꯗꯣꯛꯇꯔ ꯑꯃꯅ ꯄ꯭ꯔꯤꯁꯀ꯭ꯔꯥꯏꯕ ꯇꯧꯔꯒ ꯄꯤꯕ ꯍꯤꯗꯥꯛ ꯅꯠꯇꯕꯅꯤꯅ ꯑꯗꯨꯝ ꯑꯩꯈꯣꯏꯒꯤ ꯁꯤꯒꯤ ꯄ꯭ꯔꯣꯕ꯭ꯂꯦꯝ ꯂꯥꯛꯀꯅꯤ ꯍꯥꯏꯇꯥꯔꯦ꯫ ꯁꯤꯃ ꯂꯩꯔꯦ꯫ ꯌꯥꯗꯕꯒꯤꯗꯤ ꯃꯇꯥꯡꯁꯤꯗ ꯑꯗꯨꯝ ꯂꯩꯔꯦ, ꯑꯇꯩꯗꯤ ꯑꯗꯨꯝ ꯁꯤꯖꯤꯟꯅꯕ ꯌꯥꯕꯒꯤ ꯀꯩꯅꯣꯗꯤ ꯂꯩꯔꯅꯤꯗ꯫ ꯑꯗꯣ ꯁꯤꯂꯥꯖꯤꯠꯁꯦ ꯍꯥꯏꯖꯔꯛꯑꯒꯦ, ꯅꯨꯄꯤ ꯅꯨꯄꯥ ꯑꯅꯤꯃꯛ ꯆꯥꯕ ꯌꯥꯕ ꯄꯣꯠꯅꯤ ꯍꯥꯏꯇꯥꯔꯦ꯫ ꯇꯦꯁꯇꯣꯁꯇꯦꯔꯣꯟ ꯍꯥꯏꯅ ꯑꯩꯈꯣꯏ ꯍꯣꯔꯃꯣꯟ ꯑꯃ ꯍꯥꯏꯕꯗꯣ, ꯃꯦꯟ, ꯁꯤ ꯅꯨꯄꯤꯒꯤꯁꯨ ꯄꯨꯊꯣꯛꯑꯦ ꯑꯣꯚꯔꯤꯗꯒꯤ꯫ ꯅꯨꯄꯥꯅ ꯇꯦꯁꯇꯤꯀꯜꯗꯒꯤ, ꯑꯗꯨꯒ ꯄꯤꯇ꯭ꯌꯨꯇꯔꯤ ꯒ꯭ꯂꯦꯟꯗꯒꯤ, ꯍꯥꯏꯄꯣꯊꯥꯂꯥꯃꯁꯇꯒꯤ ꯄꯨꯊꯣꯛꯄ꯫ ꯑꯗꯨꯅ ꯕꯣꯠ ꯃꯦꯜ ꯐꯤꯃꯦꯜ ꯑꯅꯤꯃꯛꯁꯦ ꯂꯣꯏꯅ ꯆꯥꯕ ꯌꯥꯃꯤꯟꯅꯕ ꯄꯣꯠ ꯑꯃꯅꯦ ꯍꯥꯏꯇꯥꯔꯦ ꯁꯤꯂꯥꯖꯤꯠꯁꯦ꯫ ꯑꯗꯨꯅ ꯑꯩꯈꯣꯏ ꯀꯩꯗꯧꯒꯦ ꯃꯇꯝꯗ ꯃꯤꯑꯣꯏꯕ ꯑꯩꯈꯣꯏꯅ ꯀꯟꯕ, ꯀꯟꯕ, ꯀꯟꯕ ꯍꯥꯏꯕꯁꯦ, ꯃꯁꯥ ꯀꯟꯕ, ꯅꯥꯗꯕ, ꯌꯦꯛꯇꯕ ꯍꯥꯏꯁꯦ ꯍꯣꯔꯃꯣꯟ ꯕꯦꯂꯦꯟꯁꯇ ꯊꯝꯕ ꯈꯛꯇ꯫ ꯍꯥꯏꯗꯤ ꯍ꯭ꯌꯨꯃꯦꯟ ꯕꯣꯗꯤ ꯗꯤꯄꯦꯟ ꯑꯣꯟ ꯑꯩꯈꯣꯏꯒꯤ ꯀꯩꯗꯧꯕ, ꯍꯣꯔꯃꯣꯟ ꯍꯥꯏꯁꯦ ꯌꯥꯝ ꯁꯥꯊꯤꯕ ꯍꯥꯏꯇꯥꯔꯦ꯫ ꯑꯩꯈꯣꯏꯒꯤ ꯍꯣꯔꯃꯣꯟꯗ ꯗꯤꯄꯦꯟ ꯇꯧꯋꯦ꯫ ꯍꯣꯔꯃꯣꯟ ꯕꯦꯂꯦꯟꯁꯄꯨ ꯀꯥꯏꯗ꯭ꯔꯕ ꯑꯩꯈꯣꯏ ꯅꯥꯔꯔꯣꯏ꯫ ꯃꯔꯝꯗꯤ ꯁꯦꯜ ꯐꯔꯒꯗꯤ ꯑꯩꯈꯣꯏ ꯃꯤꯑꯣꯏꯕꯁꯤ ꯅꯥꯗꯦ ꯍꯥꯏꯗꯣ, ꯑꯗꯨꯃꯥꯏꯅ ꯇꯧꯅ ꯍꯣꯔꯃꯣꯟ ꯕꯦꯂꯦꯟꯁꯁꯦ ꯀꯥꯏꯗꯅꯕ ꯃꯥꯅ ꯔꯣꯜ ꯌꯥꯝ ꯆꯥꯎꯅ ꯁꯤꯂꯥꯖꯤꯠꯅ ꯂꯧꯕ ꯍꯥꯏꯇꯥꯔꯦ꯫ ꯍꯣꯔꯃꯣꯟꯁꯤ ꯑꯩꯈꯣꯏꯒꯤ ꯌꯥꯝ ꯃꯔꯨ ꯑꯣꯏꯅ ꯏꯟꯗꯣꯀ꯭ꯔꯥꯏꯟ ꯁꯤꯁꯇꯦꯝ, ꯍꯥꯏꯗꯤ ꯑꯩꯈꯣꯏꯒꯤ ꯔꯤꯄ꯭ꯔꯗꯛꯇꯤꯞ ꯇ꯭ꯔꯦꯛꯀꯤꯗ ꯇꯔꯦꯠ ꯅꯤꯄꯥꯜ ꯂꯩꯔꯤ ꯍꯥꯏꯇꯥꯔꯦ꯫ ꯃꯁꯦ ꯁꯤꯂꯥꯖꯤꯠꯅ ꯄꯤꯛꯑꯞ ꯇꯧꯕꯗ ꯌꯥꯝꯅ ꯃꯇꯦꯡ ꯄꯥꯡꯕ ꯄꯣꯠ ꯑꯃ ꯑꯣꯏ ꯍꯥꯏꯇꯥꯔꯦ꯫ ꯑꯗꯨꯅ ꯁꯤꯂꯥꯖꯤꯠꯁꯦ ꯀꯩꯗꯧꯒꯦ ꯃꯇꯝꯗ ꯑꯩꯈꯣꯏ ꯍꯦꯛ ꯆꯍꯤꯁꯤ ꯈꯨꯗꯝ ꯑꯣꯏꯅ ꯅꯥꯕ ꯅꯥꯗꯕꯒꯤꯗꯤ ꯇꯣꯛꯊꯣꯛꯈ꯭ꯔꯣ, ꯑꯅꯥꯕꯒꯤꯗꯤ ꯅꯥꯀꯟ ꯊꯝꯈꯤꯁꯦ, 30ꯕꯨ ꯌꯧꯔꯗꯤ ꯑꯗꯨꯝ ꯆꯥꯕ ꯌꯥꯔꯦ ꯍꯥꯏꯇꯥꯔꯦ꯫ ꯀꯝꯄꯜꯁꯔꯤꯗ ꯂꯣꯏ ꯄꯤꯖꯕ ꯅꯨꯄꯥꯁꯤꯡꯁꯦ꯫ ꯑꯗꯨꯒ ꯃꯈꯥ ꯇꯥꯕ ꯑꯇꯩ ꯑꯇꯩ ꯑꯅꯥꯕꯗꯗꯤ ꯀꯩꯗꯧꯕ, ꯏ ꯋꯥꯠꯄꯗ ꯁꯤꯂꯥꯖꯤꯠ ꯌꯥꯝ ꯐꯩ꯫ ꯑꯗꯨꯒ ꯃꯥꯁꯦ ꯁꯦꯡꯅ ꯍꯥꯏꯔꯀꯥꯟꯗ ꯑꯩꯈꯣꯏꯅ ꯕ꯭ꯂꯗ ꯄ꯭ꯔꯦꯁꯔ ꯋꯥꯡꯕ ꯃꯤꯗꯗꯤ ꯆꯥꯕꯗꯤ ꯕꯦꯔꯥ ꯀꯥꯏꯌꯦꯕ ꯃꯥꯁꯦ꯫ ꯀꯩꯒꯤꯅꯣ ꯍꯥꯏꯕ ꯃꯇꯝꯗ ꯃꯥꯗꯤ ꯑꯥꯏꯔꯟꯒꯤ ꯆꯥꯡ ꯍꯦꯟꯒꯠꯂꯛꯀꯗꯣꯏꯅꯦ ꯀꯣ꯫ ꯑꯗꯨꯅ ꯕ꯭ꯂꯗ ꯁꯔꯀꯨꯂꯦꯁꯟꯁꯦ ꯀꯩꯗꯧꯒꯦ ꯃꯇꯝꯗ ꯃꯉꯣꯟꯗ ꯕꯦꯂꯦꯟꯁꯇ ꯂꯩꯔꯤꯉꯩꯗꯗꯤ ꯐꯩ, ꯍꯦꯟꯅ ꯂꯩꯕ BP ꯋꯥꯡꯕ ꯃꯤꯗ ꯆꯥꯕꯗꯗꯤ ꯄ꯭ꯔꯣꯕ꯭ꯂꯦꯝ ꯈꯔ ꯂꯩꯅꯦꯕ ꯁꯤꯂꯥꯖꯤꯠꯁꯦ꯫ ꯍꯥꯏꯗꯤ ꯀꯩꯅꯣ ꯃꯇꯝꯗ ꯑꯩꯈꯣꯏꯒꯤ ꯁꯤꯂꯥꯖꯤꯠꯁꯦ ꯆꯥꯔꯤꯉꯩ ꯃꯇꯝꯗ BPꯒꯤ ꯒꯨꯂꯤ ꯆꯥꯕ ꯃꯤꯁꯤꯡꯁꯦ ꯑꯗꯨꯝ ꯑꯃꯨꯛ ꯍꯪꯕꯤꯌꯨ ꯍꯥꯏꯇꯥꯔꯦ꯫ ꯑꯗꯨꯗꯤ ꯑꯩꯈꯣꯏꯅ ꯀꯩꯗꯧꯒꯦ ꯃꯇꯝꯗ ꯁꯤꯂꯥꯖꯤꯠ ꯄꯤꯖꯗꯕ ꯃꯍꯨꯠꯇ ꯑꯇꯣꯞꯄ ꯁ꯭ꯇꯦꯝ ꯁꯦꯜ, ꯀꯣꯔꯗꯤꯁꯦꯞ, ꯕꯥꯔꯂꯤ ꯃꯌꯥꯝ ꯂꯩꯔꯤꯀꯣ, ꯑꯗꯨ ꯑꯣꯏꯅ ꯇꯧꯕꯤꯌꯨ꯫ ꯑꯗꯨꯒ BPꯒꯤ ꯒꯨꯂꯤ ꯆꯥꯕꯉꯩꯁꯤꯗꯤ ꯁꯤꯂꯥꯖꯤꯠꯁꯦ ꯄꯤꯖꯕꯤꯗꯕꯅ ꯐꯩ꯫ ꯐꯩ ꯍꯥꯏꯔꯒꯁꯨ ꯇꯥꯏꯃꯤꯡꯗꯣ ꯃꯤꯗꯨꯒꯤ ꯃꯁꯥꯒꯤ ꯌꯦꯡꯗꯅ ꯑꯩꯈꯣꯏꯅ ꯍꯦꯛꯇ ꯀꯔꯤ ꯆꯥꯔꯤ, ꯀꯔꯝꯕ ꯍꯤꯗꯥꯛ ꯆꯥꯔꯤ, ꯗꯥꯏꯕꯤꯇꯤꯁ ꯑꯃꯗꯤ BP ꯍꯥꯏꯁꯦ ꯍꯧꯖꯤꯛ ꯃꯤ ꯈꯨꯗꯤꯡꯒꯤ ꯆꯥꯏꯗꯅ, ꯑꯗꯨꯅ ꯍꯪꯕ ꯑꯃꯗꯤ ꯆꯪꯉꯦ ꯍꯥꯏꯇꯥꯔꯦ, ꯐꯔꯒꯁꯨ꯫ ꯑꯗꯨꯅ ꯑꯩꯈꯣꯏ ꯉꯁꯥꯏꯒꯤ ꯁꯤꯂꯥꯖꯤꯠꯁꯤ ꯏꯝꯃ꯭ꯌꯨꯟ ꯁꯤꯁꯇꯦꯝꯁꯤ ꯌꯥꯝ ꯀꯟꯕ ꯀꯣ, ꯃꯥꯁꯦ꯫ ꯑꯗꯨꯅ ꯑꯩꯈꯣꯏ ꯉꯁꯥꯏꯒꯤ ꯏꯝꯃ꯭ꯌꯨꯟ ꯁꯤꯁꯇꯦꯝꯁꯤ ꯌꯥꯝ ꯀꯜꯂꯦ, ꯃꯥꯒꯤ ꯍꯣꯔꯃꯣꯟꯁꯤ ꯌꯥꯝꯅ ꯕꯦꯂꯦꯟꯁꯇ ꯊꯝꯃꯦ ꯍꯥꯏꯇꯥꯔꯦ꯫ ꯍꯣꯔꯃꯣꯟ ꯕꯦꯂꯦꯟꯁꯇ ꯐꯖꯅ ꯂꯩꯕ ꯃꯤꯁꯦ ꯅꯥꯒꯟꯗꯦ꯫ ꯑꯍꯜ ꯑꯣꯏꯔꯕ ꯃꯤꯁꯤꯡꯅ, ꯁꯦꯡꯅ ꯍꯥꯏꯔꯒꯅ, ꯃꯁꯥ ꯀꯟꯅ ꯂꯩꯔꯤꯕ ꯃꯤꯗꯣ, ꯃꯣꯏꯁꯦ ꯍꯣꯔꯃꯣꯟꯁꯦ ꯕꯦꯂꯦꯟꯁ ꯆꯥꯅ ꯊꯝꯕ, ꯔꯤꯄ꯭ꯔꯗꯛꯇꯤꯞ ꯇ꯭ꯔꯦꯛꯀꯤ ꯑꯩꯈꯣꯏ ꯈ꯭ꯋꯥꯏꯗꯒꯤ ꯍꯛꯆꯥꯡꯗ ꯑꯅꯥꯕ ꯉꯥꯛꯊꯣꯛꯄ ꯉꯝꯕ ꯅꯥꯗꯕꯁꯦ ꯔꯤꯄ꯭ꯔꯗꯛꯇꯤꯞ, ꯍꯥꯏꯗꯤ ꯑꯉꯥꯡꯒꯤ ꯑꯣꯏꯕ ꯍꯥꯏꯇꯥꯔꯦ꯫ ꯑꯩꯈꯣꯏ ꯍꯛꯆꯥꯡꯁꯤꯗ ꯅꯨꯄꯤ ꯑꯣꯏꯔꯁꯨ ꯅꯨꯄꯥ ꯑꯣꯏꯔꯁꯨ ꯑꯉꯥꯡ ꯑꯣꯏꯍꯟꯅꯕꯒꯤꯗꯃꯛꯇ ꯍꯣꯔꯃꯣꯟ ꯊꯥꯗꯣꯛꯄꯁꯦ, ꯃꯁꯤꯕꯨꯅꯤ ꯔꯤꯄ꯭ꯔꯗꯛꯇꯤꯞ ꯇ꯭ꯔꯦꯛ ꯍꯥꯏꯅ ꯑꯩꯈꯣꯏꯅ ꯍꯥꯏꯁꯦ꯫ ꯁꯤꯒꯤ ꯇ꯭ꯔꯦꯛꯁꯦ ꯑꯩꯈꯣꯏꯒꯤ ꯐꯖꯅ ꯍꯣꯔꯃꯣꯟ ꯊꯥꯗꯣꯛꯑꯗꯤ ꯃꯤꯁꯦ ꯅꯥꯒꯟꯗꯦ ꯍꯥꯏꯕ꯫ ꯃꯥꯒꯤ ꯔꯣꯜ ꯌꯥꯝ ꯆꯥꯎꯋꯦꯕꯀꯣ꯫ ꯑꯗꯨꯅ ꯃꯤꯁꯦ ꯀꯩꯗꯧꯕ, ꯁ꯭ꯀꯤꯟ ꯐꯖꯒꯅꯤ, ꯍꯣꯔꯃꯣꯟꯁꯤ ꯐꯖꯅ ꯊꯣꯛꯂꯗꯤ ꯑꯩꯈꯣꯏꯒꯤ ꯕꯦꯂꯦꯟꯁ ꯄꯤꯗ ꯁ꯭ꯀꯤꯟ ꯐꯖꯒꯅꯤ, ꯃꯁꯛ ꯐꯖꯒꯅꯤ, ꯃꯨꯔꯁꯨ ꯇꯨꯈꯣꯡ ꯁꯦꯡꯒꯅꯤ꯫ ꯑꯗꯨꯅꯅꯦ ꯃꯁꯤ ꯀꯃꯥꯏꯅ ꯇꯧꯒꯦꯗ, ꯁꯤꯂꯥꯖꯤꯠꯅ ꯃꯁꯤꯒꯤ ꯄꯣꯠꯁꯦ ꯊꯝꯕ ꯉꯝꯕꯅꯤꯅ ꯃꯤꯑꯣꯏꯕꯒꯤ ꯁ꯭ꯀꯤꯟ ꯐꯖꯍꯟꯒꯅꯤ, ꯑꯗꯨꯒ ꯃꯁꯥ ꯀꯟꯒꯅꯤ꯫ ꯀꯩꯗꯧꯒꯦ ꯍꯥꯏꯕ ꯃꯇꯝꯗ, ꯃꯥꯒꯤ ꯃꯁꯥꯁꯦ ꯀꯃꯥꯏꯅ ꯅꯨꯡꯉꯥꯏꯒꯗꯒꯦ ꯍꯥꯏꯕ ꯃꯇꯝꯗ, ꯑꯩꯈꯣꯏꯒꯤ ꯑꯌꯨꯛ ꯍꯧꯒꯠꯂꯛꯄ ꯃꯇꯝꯗ ꯍꯛꯆꯥꯡ ꯅꯨꯡꯉꯥꯏꯕ ꯅꯨꯃꯤꯠ ꯂꯩꯀꯣ, ꯂꯩꯔꯝꯒꯅꯤ, ꯍꯛꯆꯥꯡ ꯏꯌꯥꯡ ꯌꯥꯡꯕ꯫ ꯑꯗꯨꯃꯥꯏꯅ ꯍꯛꯆꯥꯡꯁꯦ ꯃꯇꯝ ꯄꯨꯝꯅꯃꯛꯇ ꯊꯝꯕ ꯉꯝꯕꯁꯦ ꯀꯩꯗꯧꯒꯦ ꯍꯥꯏꯕ ꯃꯇꯝꯗ, ꯁꯤꯂꯥꯖꯤꯠꯅꯁꯤꯅ ꯃꯇꯦꯡ ꯆꯥꯎꯅ ꯄꯥꯡꯉꯦ꯫ ꯃꯔꯝꯗꯤ ꯍꯣꯔꯃꯣꯟꯁꯦ ꯕꯦꯂꯦꯟꯁꯇ ꯄꯤꯕꯅꯤꯅ ꯍꯥꯏꯇꯥꯔꯦ꯫ ꯑꯗꯨꯅ ꯃꯥꯁꯤ ꯀꯥꯟꯅꯕꯁꯦ ꯑꯃꯗ ꯑꯃꯨꯛ ꯂꯥꯛꯑꯦ꯫ ꯀꯦꯟꯁꯔ ꯇ꯭ꯔꯤꯠꯃꯦꯟ ꯇꯧꯕꯗ ꯄꯦꯁꯦꯟꯗꯨꯅ ꯇ꯭ꯌꯨꯃꯔ ꯅꯥꯔꯕ ꯀꯣ, ꯇ꯭ꯌꯨꯃꯔ ꯅꯥꯕꯁꯦ, ꯇ꯭ꯌꯨꯃꯔ ꯇ꯭ꯔꯤꯠ ꯇꯧꯕꯁꯦ ꯄꯦꯁꯦꯟꯗ ꯌꯥꯝꯅ ꯄꯦꯟꯐꯨꯜ ꯑꯣꯏꯌꯦꯕ, ꯅꯥꯏꯌꯦꯕ ꯃꯁꯥꯁꯤꯗ꯫ ꯑꯗꯨꯅ ꯁꯤꯂꯥꯖꯤꯠꯁꯦ ꯆꯥꯕ ꯑꯣꯏꯍꯧ ꯇꯥꯔꯒꯗꯤ ꯀꯩꯗꯧꯒꯦ ꯍꯥꯏꯕ ꯃꯇꯝꯗ, ꯑꯩꯈꯣꯏꯒꯤ ꯄꯦꯁꯦꯟꯁꯦ ꯑꯅꯥꯕꯁꯦ ꯃꯥꯁꯦ ꯀꯩꯗꯧꯕ, ꯈꯥꯡꯕ ꯉꯝꯃꯦ ꯍꯥꯏꯇꯥꯔꯦ꯫ ꯁꯤꯂꯥꯖꯤꯠꯁꯤꯅ ꯅꯥꯕꯒꯤ ꯆꯥꯡ ꯍꯟꯊꯍꯜꯂꯦ ꯍꯥꯏꯕꯅꯤꯀꯣ꯫ ꯑꯗꯨꯅ ꯉꯁꯥꯏꯒꯤ ꯇ꯭ꯌꯨꯃꯔ ꯇꯧꯕ ꯀꯥꯡꯕꯨꯗꯁꯨ ꯌꯥꯝ ꯊꯤꯅ ꯀꯥꯟꯅꯕ ꯄꯣꯠ ꯑꯃ ꯑꯣꯏ ꯍꯥꯏꯇꯥꯔꯦ꯫ ꯑꯗꯒꯤ ꯑꯃꯨꯛ ꯑꯩꯈꯣꯏ ꯁꯤꯂꯥꯖꯤꯠꯁꯤ ꯌꯥꯝ ꯅꯨꯡꯉꯥꯏꯔꯤꯁꯦ, ꯍꯧꯖꯤꯛꯀꯤ ꯃꯇꯝꯗ ꯃꯥꯁꯦ ꯆꯥꯟꯅꯔꯒ ꯌꯥꯝ ꯆꯥꯟꯅꯕ ꯍꯤꯗꯥꯛ ꯑꯃ ꯑꯣꯏꯔꯤꯁꯦ, ꯍꯥꯞꯄꯤꯁꯤ ꯀꯔꯤꯒꯤꯅꯣ ꯍꯥꯏꯕ ꯇꯥꯔꯒꯗꯤ, ꯍꯧꯖꯤꯛ ꯅꯨꯄꯤ ꯑꯣꯏꯒꯦꯔꯥ ꯅꯨꯄꯥ ꯑꯣꯏꯒꯦꯔꯥ, ꯌꯨꯝ ꯑꯃꯗ ꯃꯤ ꯃꯉꯥ ꯂꯩꯇꯥꯔꯗꯤ ꯃꯤ ꯑꯍꯨꯝꯗꯤ ꯁ꯭ꯇ꯭ꯔꯦꯁ, ꯑꯦꯟꯖꯥꯏꯇꯤ, ꯗꯤꯄ꯭ꯔꯦꯁꯟ ꯂꯩꯇꯕ ꯂꯩꯇꯦ꯫ ꯃꯔꯝꯗꯤ ꯀꯩꯅꯣ ꯃꯇꯝꯗ ꯍꯧꯖꯤꯛꯁꯦ ꯑꯩꯈꯣꯏꯒꯤ ꯆꯍꯤ, ꯃꯅꯤꯄꯨꯔ ꯍꯥꯏꯕ ꯂꯝꯗꯝꯁꯦ ꯌꯥꯝ ꯋꯥꯔꯦ ꯍꯥꯏꯇꯥꯔꯦꯀꯣ꯫ ꯇꯣꯉꯥꯟꯕ ꯆꯩꯅꯥꯁꯦ ꯑꯩꯈꯣꯏ ꯃꯌꯥꯝ ꯑꯃ ꯄꯤꯂꯛꯑꯕꯅꯤ꯫ ꯃꯤꯁꯤꯡꯁꯦ ꯁꯦꯟ ꯊꯨꯝꯒꯤ ꯄ꯭ꯔꯣꯕ꯭ꯂꯦꯝ, ꯃꯆꯥ ꯃꯁꯨꯒꯤ ꯂꯥꯏꯔꯤꯛ ꯇꯝꯕꯒꯤ ꯐꯖꯅ ꯐꯪꯗꯕꯒꯤ, ꯍꯥꯏꯗꯤ ꯏꯔꯥꯡ, ꯀꯣꯚꯤꯗ ꯃꯊꯪ ꯃꯊꯪ ꯂꯥꯛꯑꯕꯅꯤꯅ ꯈ꯭ꯋꯥꯏꯗꯒꯤ ꯂꯥꯏꯕꯛ ꯊꯤꯕ ꯂꯝꯗꯝ ꯑꯗꯨ ꯑꯣꯏꯔꯕꯅꯦꯕ꯫ ꯃꯔꯝꯗꯤ ꯋꯥꯔꯁꯦ ꯁꯨꯡꯂꯦꯞ ꯂꯦꯞꯇ꯭ꯔꯕꯅꯤꯅ ꯂꯥꯏꯔꯕ ꯂꯝꯗꯝ ꯁꯣꯏꯗꯅ ꯑꯣꯏꯔꯛꯑꯅꯦꯕ꯫ ꯑꯗꯨꯅ ꯀꯩꯗꯧꯒꯦ, ꯌꯨꯝ ꯌꯨꯝꯗ ꯑꯋꯥꯠ ꯑꯄꯥꯅ ꯄꯤꯛ ꯊꯜꯂꯕꯅꯤꯅ ꯁ꯭ꯇ꯭ꯔꯦꯁꯀꯨꯝꯕ, ꯇꯦꯟꯁꯟꯒꯨꯝꯕ, ꯑꯦꯟꯖꯥꯏꯇꯤꯒꯨꯝꯕ, ꯗꯤꯄ꯭ꯔꯦꯁꯟꯒꯨꯝꯕ ꯁꯤ ꯁꯣꯏꯗꯅ ꯂꯩꯅꯔꯦ ꯍꯥꯏꯇꯥꯔꯦ꯫ ꯑꯗꯨꯅ ꯃꯗꯨꯒꯤ ꯄꯣꯠꯇꯣ ꯀꯩꯗꯧꯒꯦ ꯍꯥꯏꯕ ꯃꯇꯝꯗ ꯁꯤꯂꯥꯖꯤꯠꯇ ꯌꯥꯝ ꯊꯤꯅ ꯑꯁ꯭ꯋꯒꯟꯙ, ꯒꯤꯂꯣꯏ, ꯑꯁꯤ ꯌꯥꯎꯔꯤꯕ ꯃꯆꯜꯁꯦ ꯁꯤꯂꯥꯖꯤꯠ ꯑꯍꯨꯝꯁꯤꯅꯦꯕ꯫ ꯑꯍꯨꯝꯁꯤꯗ ꯕ꯭ꯔꯦꯟꯒꯤ ꯑꯣꯏꯕꯁꯤ ꯌꯥꯝ ꯐꯩꯌꯦꯕ꯫ ꯑꯦꯟꯖꯥꯏꯇꯤ ꯐꯍꯟꯕ, ꯗꯤꯄ꯭ꯔꯦꯁꯟ ꯐꯍꯟꯕ, ꯂꯣꯏꯅ ꯃꯥꯒꯤ ꯀꯩꯅꯣꯁꯤꯗ, ꯑꯩꯈꯣꯏꯒꯤ ꯃꯆꯜꯁꯤꯗ, ꯏꯟꯒ꯭ꯔꯤꯗꯤꯌꯦꯟꯁꯤꯗꯅꯦ ꯃꯥꯒꯤ ꯀꯝꯄꯣꯅꯦꯟꯁꯦ ꯌꯥꯎꯖꯔꯛꯑꯦꯕ꯫ ꯀꯔꯝꯕ ꯐꯅꯕ? ꯑꯦꯟꯖꯥꯏꯇꯤ ꯐꯅꯕ, ꯗꯤꯄ꯭ꯔꯦꯁꯟ ꯐꯅꯕ, ꯁ꯭ꯇ꯭ꯔꯦꯁ ꯐꯅꯕꯁꯦ ꯍꯥꯏꯔꯤꯕ ꯃꯆꯜ ꯑꯍꯨꯝꯁꯦ ꯑꯌꯥꯝꯕ ꯌꯥꯎꯋꯦꯕ꯫ ꯑꯁ꯭ꯋꯒꯟꯙꯗꯁꯨ ꯐꯨꯜꯅꯤ꯫ ꯑꯗꯨꯅ ꯑꯩꯈꯣꯏꯒꯤ ꯑꯁꯤꯗ ꯍꯥꯏꯔꯤꯕ ꯍꯤꯗꯥꯛꯁꯤꯗ ꯑꯉꯥꯡ ꯌꯥꯎꯔꯛꯅꯕꯒꯤꯗꯃꯛꯇ ꯑꯩꯈꯣꯏꯅ ꯊꯥꯔꯤꯁꯦ, ꯁꯤꯂꯥꯖꯤꯠꯁꯦ, ꯑꯁ꯭ꯋꯒꯟꯙꯒꯁꯦ ꯊꯥꯅꯔꯤꯁꯦ ꯀꯔꯤꯒꯤꯅꯣ ꯍꯥꯏ ꯇꯥꯔꯗꯤ, ꯑꯉꯥꯡ ꯌꯥꯎꯅꯕ ꯍꯥꯏꯕ ꯇꯧꯕ ꯍꯤꯗꯥꯛꯁꯦ ꯃꯌꯥꯝ ꯈꯪꯕꯤꯒꯗꯧ ꯃꯥꯜꯂꯤ꯫ ꯇꯦꯟꯁꯟ ꯂꯩꯕ ꯌꯥꯗꯦꯕ, ꯁ꯭ꯇ꯭ꯔꯦꯁ ꯂꯩꯕ ꯌꯥꯗꯦꯕ, ꯑꯗꯒꯤ ꯑꯦꯟꯖꯥꯏꯇꯤ ꯂꯩꯕꯁꯦ ꯑꯉꯥꯡ ꯄꯥꯛ ꯑꯣꯏꯒꯟꯗꯦꯕ꯫ ꯑꯗꯨꯒꯨꯝꯕ ꯄ꯭ꯔꯣꯕ꯭ꯂꯦꯝꯗꯣ ꯁꯣꯜꯕ ꯇꯧꯅꯕ ꯌꯥꯎꯖꯩꯌꯦꯕ ꯏꯟꯒ꯭ꯔꯤꯗꯤꯌꯦꯟꯁꯤꯗ꯫ ꯑꯗꯨꯅ ꯀꯩꯗꯧꯕ, ꯕ꯭ꯔꯦꯟꯒꯤꯗꯃꯛꯇ ꯌꯥꯝ ꯐꯕ ꯁꯤꯂꯥꯖꯤꯠꯁꯦ꯫ ꯀꯩ ꯍꯥꯏꯗꯤ ꯃꯥꯒꯤ ꯃꯆꯜ ꯑꯅꯤ ꯑꯍꯨꯝꯁꯦ ꯕ꯭ꯔꯦꯟꯒꯤꯗꯃꯛꯇ ꯑꯩꯈꯣꯏꯒꯤ ꯂꯣꯏꯅ ꯌꯥꯎꯖꯔꯕꯅꯤꯅ, ꯍꯦꯛ ꯆꯥꯕꯒ ꯃꯇꯝ ꯈꯔ ꯂꯩꯔꯒ, ꯊꯥ 3-4 ꯂꯩꯔꯒ ꯑꯩꯁꯦ ꯕ꯭ꯔꯦꯟꯁꯦ ꯐꯖꯅ ꯄꯣꯊꯥꯕ ꯉꯝꯕ ꯍꯥꯏꯇꯥꯔꯦ꯫ ꯑꯗꯨꯅ ꯁ꯭ꯇ꯭ꯔꯦꯁ ꯐꯩ, ꯗꯤꯄ꯭ꯔꯦꯁꯟ ꯐꯩ, ꯌꯥꯝ ꯁꯥꯊꯤꯈ꯭ꯔꯕ ꯑꯅꯥꯕ ꯉꯥꯛꯇꯅꯤꯀꯣ꯫ ꯁꯦꯡꯅ ꯍꯥꯏꯀꯥꯟꯗ ꯑꯩꯈꯣꯏꯒꯤ ꯃꯥꯒꯤ ꯕꯥꯏ ꯗꯤꯐꯤꯅꯤꯁꯟ ꯍꯥꯏꯇꯥꯔꯦ, ꯁ꯭ꯇ꯭ꯔꯦꯁ, ꯗꯤꯄ꯭ꯔꯦꯁꯟ, ꯑꯦꯟꯖꯥꯏꯇꯤ ꯈꯔ ꯈꯔꯗꯤ ꯁ꯭ꯂꯥꯏꯠꯂꯤ ꯈꯔ ꯈꯦꯠꯅꯩ, ꯑꯗꯨ ꯃꯣꯏꯁꯦ ꯃꯔꯤꯗꯤ ꯂꯣꯏ ꯂꯩꯅꯩ ꯍꯥꯏꯇꯥꯔꯦ꯫ ꯑꯗꯨꯅ ꯉꯁꯥꯏꯒꯤ ꯁꯣꯝꯅ ꯁꯤꯂꯥꯖꯤꯠꯁꯦ ꯍꯦꯛ ꯋꯥꯈꯜ ꯈꯟꯕ ꯉꯟꯕ ꯃꯤꯗꯗꯤ ꯁꯤꯂꯥꯖꯤꯠ ꯆꯥꯕ ꯈ꯭ꯋꯥꯏ ꯐꯩ ꯍꯥꯏꯇꯥꯔꯦ꯫ ꯁꯤ ꯂꯣꯏ ꯌꯥꯎꯔꯦ ꯁꯤꯒꯤ꯫ ꯑꯗꯨꯅ ꯕ꯭ꯔꯦꯟꯒꯤ ꯇꯣꯉꯥꯟꯕ ꯁ꯭ꯄꯦꯁꯦꯜ ꯑꯣꯏꯅ ꯑꯃ ꯍꯥꯞꯄꯅꯤꯅ ꯍꯥꯏꯇꯥꯔꯦ꯫ ꯃꯌꯥꯝ ꯑꯃꯨꯛ ꯈꯜꯂꯒ ꯌꯦꯡꯁꯤꯀꯣ, ꯃꯤꯅꯔꯦꯜ꯫ ꯃꯤꯅꯔꯦꯜꯗꯤ ꯌꯥꯝ ꯀꯟꯅ, ꯃꯤꯅꯔꯦꯜ ꯍꯥꯏꯁꯦ ꯑꯩꯈꯣꯏꯅ ꯌꯥꯝ ꯇꯣꯏꯅ ꯊꯦꯡꯅꯔꯦ꯫ ꯖꯤꯡꯛ ꯃꯤꯅꯔꯦꯜꯅꯤ, ꯀꯣꯄꯔ ꯃꯤꯅꯔꯦꯜꯅꯤ ꯀꯣ꯫ ꯁꯨꯃꯥꯏꯅ ꯇꯧꯗꯅ ꯉꯁꯥꯏꯒꯤ ꯀꯔꯤ ꯍꯥꯏꯇꯥꯔꯦ, ꯇꯣꯉꯥꯟ ꯇꯣꯉꯥꯟꯕ ꯃꯤꯅꯔꯦꯜ ꯃꯈꯜꯁꯤꯡꯁꯦ ꯑꯩꯈꯣꯏ ꯍꯛꯆꯥꯡꯗ ꯌꯥꯝ ꯀꯥꯟꯅꯩꯌꯦꯕ꯫ ꯑꯗꯨꯒ ꯁꯤꯂꯥꯖꯤꯠ ꯍꯥꯏꯔꯤꯕ ꯀꯩꯅꯣꯁꯦ, ꯍꯤꯗꯥꯛꯁꯦ, ꯁꯤꯂꯥꯖꯤꯠꯁꯦ ꯑꯩꯈꯣꯏꯒꯤ ꯀꯥꯁꯃꯤꯔꯗ ꯐꯪꯕ ꯁꯤꯂꯥꯖꯤꯠ ꯌꯥꯝ ꯐꯩꯌꯦꯕ, ꯃꯌꯥꯝ ꯍꯥꯏꯅꯩ꯫ ꯏꯟꯗꯤꯌꯥꯒꯤ ꯃꯅꯨꯡꯗ ꯔꯣꯛꯇ ꯐꯪꯕ ꯄꯣꯠ ꯑꯃꯅꯦꯕ꯫ ꯃꯥꯁꯦ ꯃꯤꯅꯔꯦꯜ ꯄꯤꯛꯁꯅꯦꯕ꯫ ꯃꯥꯁꯦ ꯀꯃꯥꯏꯅ ꯇꯧꯒꯦ ꯍꯥꯏꯕꯗ, ꯁꯤꯂꯥꯖꯤꯠꯁꯦ ꯌꯦꯡꯁꯦ, ꯃꯥꯒꯤ ꯍꯤꯁꯇ꯭ꯔꯤꯁꯦ ꯍꯥꯏꯐꯦꯠꯇꯪ ꯌꯦꯡꯁꯤꯀꯣ꯫ ꯁꯥ ꯎ ꯋꯥ ꯄꯥꯝꯕꯤꯁꯤꯡ ꯁꯤꯈ꯭ꯔꯒ ꯃꯔꯣꯟ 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 ꯆꯍꯤ ꯂꯤꯁꯤꯡ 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 ꯑꯩꯈꯣꯏ ꯂꯣꯟꯁꯤꯜꯂꯒ ꯂꯥꯁꯇ ꯃꯗꯨꯗꯒꯤ ꯁꯣꯏꯜꯗꯒꯤ ꯁꯦꯝꯃꯛꯄ ꯄꯣꯠ ꯑꯃꯅꯦꯕ ꯀꯣ꯫ ꯔꯣꯛꯇꯒꯤ ꯂꯧꯊꯣꯛꯄꯅꯦꯕ꯫ ꯌꯥꯝ ꯁꯥꯊꯤꯕ ꯄꯣꯠ ꯑꯃꯅꯦ ꯃꯥꯁꯦ꯫ ꯁꯤ ꯌꯥꯝ ꯁ꯭ꯇꯤꯀꯤ ꯑꯣꯏꯕ ꯑꯗꯨꯒꯨꯝꯕ ꯄꯣꯠ ꯑꯃꯅꯦꯕ꯫ ꯑꯗꯨ ꯃꯥꯁꯦ ꯀꯃꯥꯏꯅ ꯇꯧꯒꯦꯗ, ꯃꯉꯣꯟꯗ ꯁꯦꯝꯒꯠꯄ ꯃꯇꯝꯗ ꯃꯤꯅꯔꯦꯜ 84ꯗꯒꯤ ꯍꯦꯟꯅ ꯌꯥꯎꯋꯦꯕ, 84 ꯍꯦꯟꯅ ꯌꯥꯎꯋꯦꯕ꯫ ꯁꯤꯂꯥꯖꯤꯠꯁꯦ ꯁꯦꯝꯕ ꯃꯇꯝꯗ ꯃꯤꯅꯔꯦꯜꯁꯦ ꯑꯩꯈꯣꯏ ꯍꯛꯆꯥꯡꯗ ꯌꯥꯝ ꯀꯥꯟꯅꯩ ꯍꯥꯏꯅ ꯑꯩꯈꯣꯏ ꯇꯣꯉꯥꯟ ꯇꯣꯉꯥꯟꯕ ꯍꯤꯗꯥꯛꯇꯁꯨ ꯂꯩꯗꯅ꯫ ꯑꯗꯨꯅ ꯍꯧꯖꯤꯛꯀꯤ ꯍꯥꯏꯔꯤꯕ ꯑꯩꯈꯣꯏꯒꯤ ꯃꯤꯅꯔꯦꯜ ꯃꯈꯜꯁꯦ ꯑꯌꯥꯝꯕꯅ ꯌꯥꯎꯕꯅꯤꯅ ꯀꯩꯗꯧꯒꯦ ꯍꯥꯏꯕ ꯃꯇꯝꯗ ꯁꯤꯂꯥꯖꯤꯠꯁꯦ ꯑꯗꯨꯛꯀꯤ ꯃꯇꯤꯛ ꯁꯣ ꯄꯥꯋꯔꯐꯨꯜ ꯑꯣꯏꯕ ꯄ꯭ꯔꯗꯛ ꯑꯃ ꯑꯣꯏꯌꯦꯕ꯫ ꯃꯥꯁꯦ ꯅꯤꯌꯣꯝ ꯆꯨꯝꯅ ꯁꯤꯖꯤꯟꯅꯕꯤꯕ ꯍꯥꯏꯇꯥꯔꯦꯀꯣ꯫ ꯁꯤꯃ ꯁꯤꯂꯥꯖꯤꯠꯁꯤ ꯑꯗꯨꯛꯀꯤ ꯃꯇꯤꯛ ꯌꯥꯝ ꯐꯕ ꯄꯣꯠ ꯑꯃ ꯑꯣꯏꯔꯦ꯫ ꯑꯗꯨꯅ ꯉꯁꯥꯏꯒꯤ ꯁꯨꯝ ꯂꯥꯛꯄ ꯃꯇꯝꯗ ꯀꯔꯤ ꯀꯔꯤ ꯀꯥꯟꯅꯩ ꯍꯥꯏꯗꯤ ꯁꯤꯖꯅꯦꯜ ꯑꯦꯂꯔꯖꯤ, ꯑꯗꯨꯝ ꯍꯥꯀꯠꯆꯔꯒ ꯂꯩꯕ ꯅꯠꯇꯕ, ꯃꯇꯝ ꯃꯇꯝꯗ ꯑꯩꯈꯣꯏꯒꯤ ꯃꯥꯒꯤ ꯆꯍꯤ ꯑꯣꯜꯂꯛꯄꯗ ꯑꯩꯗꯤ ꯏꯉꯥꯒꯤ ꯃꯇꯝꯗ ꯅꯠꯇ꯭ꯔꯒꯅ ꯑꯩꯗꯤ ꯃꯦꯒꯤ ꯃꯇꯝꯗ ꯃꯥꯏ ꯍꯥꯀꯠꯆꯕꯒꯤ ꯃꯇꯝ ꯑꯃꯃꯝ ꯂꯩꯕꯅꯦ꯫ ꯃꯤꯁꯦ ꯑꯗꯨꯝ ꯐꯈ꯭ꯔꯒ ꯑꯗꯨꯒꯨꯝꯕ ꯁꯤꯖꯅꯦꯜ ꯑꯦꯂꯔꯖꯤꯁꯦ ꯁꯤꯂꯥꯖꯤꯠ ꯑꯗꯨꯝ ꯆꯥꯔꯒꯗꯤ ꯐꯅꯤ꯫ ꯃꯥꯒꯤ ꯀꯩꯅꯣꯗ ꯑꯩꯈꯣꯏꯒꯤ ꯌꯥꯎꯖꯔꯝꯕ ꯍꯥꯏꯇꯥꯔꯦ, ꯑꯩꯈꯣꯏꯅ ꯔꯤꯁꯔꯆ ꯇꯧꯕꯗ ꯊꯤꯖꯕ ꯃꯇꯝꯗ꯫ ꯑꯗꯨꯅ ꯁ꯭ꯀꯤꯟꯒꯤ ꯑꯣꯏꯕ ꯄꯣꯠꯇꯁꯨ ꯌꯥꯝꯅ ꯀꯥꯟꯅꯩ ꯍꯥꯏꯇꯥꯔꯦ ꯁꯤꯂꯥꯖꯤꯠꯁꯦ꯫ ꯁ꯭ꯀꯤꯟꯁꯦ ꯐꯖꯊꯣꯛꯄ, ꯐꯤꯌꯔ ꯑꯣꯏꯕ, ꯃꯥꯁꯦ ꯑꯩꯈꯣꯏꯒꯤ ꯀꯨꯆꯨꯁꯦ, ꯀꯝꯄ꯭ꯂꯦꯛꯁꯟꯁꯦ ꯐꯖꯕꯗꯁꯨ ꯃꯇꯦꯡ ꯄꯥꯡꯕ ꯄꯣꯠ ꯑꯃꯅꯦꯕ ꯁꯤꯂꯥꯖꯤꯠ ꯍꯥꯏꯔꯤꯁꯤ ꯌꯥꯎꯔꯤꯁꯤꯀꯣ꯫ ꯁꯤꯃ ꯑꯩꯈꯣꯏ ꯂꯩꯖꯔꯦ ꯍꯥꯏꯇꯥꯔꯦ꯫ ꯑꯗꯨꯒ ꯃꯥꯁꯦ ꯐꯤꯖꯤꯀꯦꯜꯂꯤ, ꯃꯦꯟꯇꯦꯜꯂꯤ, ꯍꯛꯆꯥꯡꯁꯤꯃ ꯑꯩꯈꯣꯏꯅ ꯁꯤꯂꯥꯖꯤꯠꯁꯤ ꯆꯥꯕꯒ, "ꯑꯁ, ꯃꯁꯤꯒꯤ ꯀꯥꯟꯅꯕꯁꯦ ꯑꯩꯉꯣꯟꯗ ꯏꯈꯪ ꯈꯪꯗꯦꯗ" ꯍꯥꯏꯅ ꯃꯤꯁꯦ ꯈꯟꯒꯅꯤ ꯍꯥꯏꯇꯥꯔꯦ꯫ ꯁꯤ ꯃꯨꯟꯅ ꯈꯟꯕꯤꯌꯨꯀꯣ꯫ ꯃꯁꯤ ꯍꯤꯗꯥꯛꯁꯦ ꯊꯥ 2 ꯆꯥꯔꯦ, ꯑꯩ ꯀꯥꯟꯅꯕꯁꯦ ꯏꯈꯪ ꯈꯪꯗꯦꯅ꯫ ꯖꯁ ꯂꯥꯏꯛ ꯏꯂꯦꯛꯇ꯭ꯔꯤꯛ ꯀꯔꯦꯟꯒꯨꯝꯕꯅꯦ ꯁꯤꯂꯥꯖꯤꯠꯁꯦ꯫ ꯃꯥꯁꯦ ꯈꯪꯕꯤꯌꯣ꯫ ꯍꯦꯛ ꯊꯦꯡꯗ꯭ꯔꯤꯉꯩ ꯃꯩꯁꯦ, ꯁꯤ ꯏꯂꯦꯛꯇ꯭ꯔꯤꯛꯅꯤ, ꯄꯋꯥꯔ ꯐꯅ ꯀꯟꯁꯅꯨ, ꯃꯉꯣꯟꯗ ꯁꯨꯡꯊꯦꯡ ꯊꯦꯡꯗ꯭ꯔꯤꯉꯩ ꯃꯩ ꯍꯧꯕ꯭ꯔꯥ? ꯑꯩ ꯆꯤꯡꯒꯗ꯭ꯔꯥ? ꯆꯤꯡꯉꯣꯏꯀꯣ꯫ ꯁꯤꯒ ꯆꯞ ꯃꯥꯟꯅꯅ ꯁꯤꯂꯥꯖꯤꯠꯁꯤꯗꯤ ꯀꯩꯗꯧꯒꯦ ꯍꯥꯏꯕ ꯃꯇꯝꯗ ꯃꯥꯒꯤ ꯇꯣꯉꯥꯟꯕ ꯑꯃ ꯃꯥꯒꯤ ꯄꯤꯔꯤꯁꯦ, ꯑꯩꯈꯣꯏꯅ ꯁꯤꯂꯥꯖꯤꯠꯁꯦ ꯃꯌꯥꯝꯅ ꯈꯪꯅꯩꯁꯦ ꯁꯦꯛꯁꯨꯋꯦꯜꯒꯤ ꯀꯩꯅꯣꯁꯤꯗ ꯁ꯭ꯇ꯭ꯔꯦꯡ ꯄꯤꯕꯁꯤꯅꯦꯕ ꯈꯪꯅꯩꯁꯦ꯫ ꯌꯦꯁ, ꯁꯤꯗꯅꯦꯕ ꯄꯤꯔꯤꯁꯦ ꯃꯦꯟ ꯑꯣꯏꯅ꯫ ꯑꯉꯥꯡ ꯌꯥꯎꯗꯕ, ꯖꯁ ꯁꯦꯛꯁꯨꯋꯦꯜ ꯄꯥꯋꯔ, ꯁ꯭ꯇ꯭ꯔꯦꯡ, ꯐꯤꯖꯤꯀꯦꯜ꯫ ꯐꯤꯖꯤꯀꯦꯂꯤ, ꯃꯦꯟꯇꯦꯜꯂꯤ ꯁ꯭ꯇꯔꯣꯡ ꯑꯣꯏꯍꯟꯕꯅꯦꯕ ꯃꯥꯒꯤ ꯃꯦꯟ ꯊꯤꯝꯗꯤ ꯍꯥꯏꯇꯥꯔꯦꯀꯣ꯫ ꯑꯩꯈꯣꯏꯅ ꯀꯩꯅꯣ ꯇꯧꯖꯕꯁꯦ꯫ ꯑꯗꯨꯅꯅꯦ, ꯆꯍꯤ 30ꯕꯨ ꯁꯨꯈ꯭ꯔꯗꯤ ꯑꯗꯨꯝ ꯆꯥꯎ ꯍꯥꯏꯁꯦ꯫ ꯑꯗꯨꯒꯤꯅꯦꯕ ꯑꯩꯈꯣꯏꯅ ꯍꯤꯗꯟꯗ ꯈꯔ ꯊꯝꯕ ꯍꯥꯏꯇꯥꯔꯦ꯫ ꯀꯩꯅꯣꯝꯇ ꯃꯈꯣꯏꯅ ꯀꯩꯅꯣ ꯑꯣꯏꯇꯥꯔꯒꯁꯨ, ꯃꯥꯒꯤ ꯀꯥꯟꯅꯕꯁꯦ ꯁꯨꯛ ꯂꯩ ꯍꯥꯏꯇꯥꯔꯒꯁꯨ, ꯐꯣꯡꯗꯣꯛꯅꯤꯡꯕ ꯇꯥꯔꯒꯁꯨ ꯍꯤꯗꯟꯗ ꯈꯔ ꯊꯝꯃꯤꯁꯦ꯫ ꯃꯔꯝꯗꯤ ꯃꯌꯥꯝꯅ ꯂꯦꯡꯒ꯭ꯋꯦꯖꯁꯦ, ꯑꯗꯨꯕꯨ ꯖꯁ ꯁꯤꯁꯦ ꯑꯩꯈꯣꯏꯁꯨ ꯏꯟ ꯃꯦꯗꯤꯀꯦꯜ ꯇꯥꯔꯝ ꯑꯃꯗ ꯑꯣꯏꯕꯅꯤꯅ ꯀꯩꯁꯨ ꯀꯥꯏꯗꯦ ꯍꯥꯏꯇꯥꯔꯦ ꯑꯦꯛꯁꯄꯣꯖ ꯇꯧꯕꯗ꯫ ꯆꯨꯝꯃꯤꯀꯣ ꯑꯩꯅ ꯍꯥꯏꯁꯦ? ꯑꯗꯣ ꯃꯥꯅ ꯁꯦꯛꯁꯨꯑꯦꯜ ꯄꯥꯋꯔꯁꯦ ꯑꯩꯈꯣꯏꯒꯤ ꯐꯤꯖꯤꯀꯦꯂꯤ, ꯃꯦꯟꯇꯦꯜꯂꯤ ꯍꯦꯟꯒꯠꯂꯦꯕ꯫ ꯑꯗꯣ ꯑꯩꯈꯣꯏꯅ ꯃꯁꯤꯒꯤ ꯄꯥꯔꯠꯅꯔꯁꯤꯞꯇ ꯍꯦꯟꯒꯠꯄ ꯍꯥꯏꯁꯦ ꯖꯁ ꯑꯩꯒꯤ ꯐꯤꯖꯤꯀꯦꯜ ꯈꯛꯇ ꯌꯥꯗꯦ, ꯃꯦꯟꯇꯦꯜꯂꯤ ꯌꯥꯝ ꯗꯔꯀꯥꯔ ꯑꯣꯏ ꯍꯥꯏꯇꯥꯔꯦ꯫ ꯁꯤ ꯌꯥꯝ ꯗꯔꯀꯥꯔ ꯑꯣꯏ꯫ ꯃꯔꯝꯗꯤ ꯉꯁꯤꯁꯦ ꯑꯩꯅ ꯃꯨꯗ ꯑꯣꯟ ꯂꯩꯔꯕ, ꯁꯥꯎꯅꯤꯡꯉꯕ, ꯖꯁ ꯑꯩ ꯍꯁꯕꯦꯟ ꯌꯦꯡꯅꯤꯡꯉꯔꯣꯏ ꯍꯥꯏꯇꯥꯔꯦ꯫ ꯆꯨꯝꯃꯦꯀꯣ ꯁꯥꯔ? ꯃꯤꯑꯣꯏꯕꯅ ꯋꯥꯈꯜ ꯅꯨꯡꯉꯥꯏꯔꯕ ꯃꯇꯝꯗ, ꯃꯨꯗ ꯑꯣꯟ ꯂꯩꯔꯕ, ꯋꯥꯈꯜꯁꯤ ꯍꯦꯄꯤ ꯃꯨꯗ ꯂꯩꯔꯒ ꯅꯠꯇ꯭ꯔꯣ? ꯑꯗꯨꯅ ꯖꯁ ꯉꯁꯥꯏꯒꯤ ꯁꯤꯂꯥꯖꯤꯠ ꯍꯥꯏꯁꯤꯁꯨ ꯏꯂꯦꯛꯇ꯭ꯔꯤꯛꯀꯨꯝꯕꯅꯦ ꯍꯥꯏꯁꯦ꯫ ꯑꯗꯣ ꯄꯥꯔꯁꯣꯅꯦꯜ ꯑꯣꯏꯅ ꯍꯪꯉꯣ ꯁꯤꯃꯗꯤ, ꯁꯤ ꯀꯣꯏꯁꯟꯁꯤꯃꯗꯤ ꯑꯩꯉꯣꯟꯗ, ꯅꯠꯇ꯭ꯔꯗꯤ ꯅꯨꯡꯉꯥꯏꯇꯕ ꯌꯥꯎꯁꯟꯅ ꯇꯥꯛꯅꯤꯡꯕꯁꯦ ꯄꯜꯂꯒ ꯂꯩꯔꯦ ꯍꯥꯏꯇꯥꯔꯦ ꯑꯩꯉꯣꯟꯗ ꯀꯣ, ꯇꯥꯛꯅꯤꯡꯕ ꯍꯥꯏꯇꯥꯔꯦ꯫ ꯏꯁꯥꯃꯛꯇꯤ ꯈꯪꯕ, ꯑꯗꯣ ꯃꯥꯒꯤ ꯄꯥꯋꯔꯁꯦ ꯀꯔꯝꯕ ꯃꯇꯝꯗ ꯐꯨꯗꯣꯔꯛꯀꯗꯒꯦ ꯍꯥꯏꯕꯁꯦ ꯑꯗꯨꯝꯅ ꯄꯥꯔꯁꯣꯅꯦꯜ ꯑꯣꯏꯅ ꯑꯗꯨꯝ ꯍꯪꯉꯣ ꯍꯥꯏꯇꯥꯔꯦ ꯁꯤ꯫ ꯑꯗꯨꯅ ꯉꯁꯥꯏꯒꯤ ꯀꯔꯤ ꯍꯥꯏꯇꯥꯔꯦ, ꯁꯤꯒꯤ ꯃꯔꯛꯁꯤꯗ ꯑꯩꯅ ꯍꯥꯏꯕꯁꯤꯗ ꯉꯁꯤ ꯃꯌꯥꯝꯅ ꯈꯪꯅꯤꯡꯕ, "ꯁꯥꯔ, ꯑꯩꯗꯤ ꯑꯗꯨꯒꯤ ꯃꯇꯥꯡꯗ ꯍꯥꯏꯐꯦꯠ ꯈꯪꯅꯤꯡꯉꯤ, ꯑꯗꯨꯒꯤ ꯃꯇꯥꯡꯗ ꯈꯪꯅꯤꯡꯉꯦꯗꯣ" ꯍꯪꯕꯒꯤ ꯑꯌꯥꯕ ꯃꯇꯝ ꯍꯥꯏꯇꯥꯔꯦ꯫ ꯉꯁꯤꯗꯤ ꯑꯗꯨꯝ ꯃꯤꯅꯤꯠ 5-10 ꯑꯃ꯫